ꯑꯍꯥꯟꯕꯃꯛꯇꯗ ꯇꯥꯁꯤ ꯈꯪꯁꯤꯒꯤ ꯃꯥꯏꯀꯩꯗꯒꯤ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ꯫ ꯃꯇꯝ ꯈꯔ ꯏꯁꯥꯒꯤ ꯑꯅꯥꯕ ꯑꯃꯅ ꯃꯔꯝ ꯑꯣꯏꯔꯒ ꯚꯤꯗꯤꯑꯣ ꯆꯥꯡ ꯅꯥꯏꯅ ꯊꯥꯒꯠꯄ ꯉꯝꯖꯈꯤꯗ꯭ꯔꯦ꯫ ꯑꯗꯨꯕꯨ ꯉꯁꯤꯗꯒꯤꯗꯤ ꯑꯃꯨꯛ ꯍꯟꯅ ꯍꯥꯟꯅꯒꯨꯝꯅ ꯆꯥꯡ ꯅꯥꯏꯅ ꯏꯟꯇꯔꯦꯁꯇꯤꯡ ꯑꯣꯏꯔꯕ ꯚꯤꯗꯤꯑꯣ ꯀꯌꯥ ꯑꯃ ꯊꯥꯒꯠꯄ ꯉꯝꯅꯕ ꯍꯣꯠꯅꯖꯔꯤ꯫ ꯃꯌꯥꯝꯒꯤ ꯁꯄꯣꯔꯠꯇꯒꯤ ꯉꯁꯤꯗꯤ ꯑꯩꯈꯣꯏꯒꯤ ꯇꯥꯁꯤ ꯈꯪꯁꯤ ꯐꯦꯃꯤꯂꯤ ꯑꯁꯤ 50K ꯌꯧꯕ ꯉꯝꯖꯔꯦ꯫ ꯑꯁꯨꯝꯅ ꯇꯨꯡꯗꯁꯨ ꯂꯦꯞꯇꯅ ꯁꯄꯣꯔꯠ ꯇꯧꯕꯤꯅꯕ ꯅꯣꯜꯂꯨꯛꯆꯔꯤ꯫ ꯍꯧꯖꯤꯛ ꯉꯁꯤꯒꯤ ꯇꯣꯄꯤꯛꯇ ꯂꯥꯛꯁꯤ꯫ ꯏꯇꯤꯍꯥꯁꯅ ꯁꯥꯈꯤ ꯑꯣꯏꯔꯤ, ꯀꯔꯤꯒꯨꯝꯕ ꯂꯩꯕꯥꯛ ꯑꯃꯒ ꯑꯇꯣꯞꯄ ꯂꯩꯕꯥꯛ ꯑꯃꯒ ꯋꯥꯔ, ꯍꯥꯏꯕꯗꯤ ꯂꯥꯟ ꯇꯧꯅꯕ ꯂꯥꯟꯗꯥꯔꯛꯄ, ꯏꯟꯚꯦꯗ ꯇꯧꯔꯛꯄ ꯃꯇꯝꯗ ꯈ꯭ꯋꯥꯏꯗꯒꯤ ꯍꯦꯟꯅ ꯆꯩꯊꯦꯡ ꯐꯪꯂꯤꯕ, ꯑꯋꯥꯕ ꯃꯥꯌꯣꯛꯅꯔꯤꯕꯁꯤ ꯂꯥꯟꯖꯗ꯭ꯔꯕ ꯅꯨꯄꯤꯁꯤꯡ ꯑꯃꯗꯤ ꯑꯉꯥꯡꯁꯤꯡꯅꯤ꯫ ꯔꯁꯤꯌꯥꯟ ꯌꯨꯀ꯭ꯔꯦꯟꯒꯤ ꯋꯥꯔ ꯏꯀꯨꯏ ꯀꯨꯏꯗꯅ ꯏꯖꯔꯦꯜ ꯄꯦꯂꯦꯁꯇꯤꯟꯒꯤ ꯋꯥꯔꯅꯆꯤꯡꯕꯗꯁꯨ ꯅꯨꯄꯤ ꯑꯉꯥꯡꯁꯤꯡꯗ ꯅꯠꯇꯕ ꯂꯤꯆꯠ ꯆꯠꯄ, ꯑꯣꯠꯄ ꯅꯩꯕ ꯀꯌꯥ ꯑꯃꯒꯤ ꯅ꯭ꯌꯨꯁ ꯃꯌꯥꯝꯅ ꯁꯣꯏꯗꯅ ꯇꯥꯕꯤꯔꯝꯒꯅꯤ꯫ ꯂꯥꯟꯒꯤ ꯃꯇꯝꯗ ꯑꯁꯤꯒꯨꯝꯕ ꯊꯧꯗꯣꯛ ꯋꯥꯊꯣꯛꯁꯤꯡ ꯑꯁꯤ ꯊꯣꯛꯄꯒꯤ ꯄꯥꯎ ꯇꯥꯕ ꯍꯥꯏꯕꯁꯤꯗꯤ ꯑꯅꯧꯕ ꯋꯥꯐꯝ ꯑꯃꯗꯤ ꯅꯠꯇꯦ꯫ ꯉꯁꯤ ꯃꯌꯥꯝꯅ ꯂꯣꯏꯅ ꯈꯪꯅꯔꯕ ꯋꯥꯐꯝꯅꯤ꯫ 1945 ꯁꯦꯀꯦꯟ ꯋꯥꯔꯜ ꯋꯥꯔꯒꯤ ꯃꯇꯝꯗ ꯑꯃꯦꯔꯤꯀꯥꯅ ꯖꯄꯥꯟꯒꯤ ꯍꯤꯔꯣꯁꯤꯃꯥ ꯑꯃꯗꯤ ꯅꯥꯒꯥꯁꯥꯀꯤꯗ ꯑꯦꯇꯣꯝ ꯕꯣꯝ ꯊꯥꯗꯗꯨꯅ ꯌꯥꯝꯅ ꯆꯥꯎꯅ ꯑꯃꯥꯡ ꯑꯇꯥ ꯊꯣꯛꯍꯟꯈꯤꯕꯒꯤ ꯋꯥꯔꯤ, ꯂꯣꯏꯅꯅ ꯉꯁꯤ ꯐꯥꯎꯕꯗ ꯃꯤꯌꯥꯝꯅ USꯀꯤ ꯑꯁꯤꯒꯨꯝꯕ ꯑꯦꯛ ꯑꯣꯐ ꯋꯥꯔ ꯑꯁꯤꯕꯨ ꯅꯤꯟꯗꯥ ꯇꯧꯅꯔꯤꯕꯅꯤ꯫ ꯑꯗꯨꯕꯨ ꯑꯌꯥꯝꯕꯅ ꯖꯄꯥꯟꯅ ꯇꯧꯈꯤꯕ ꯃꯊꯣꯡ ꯍꯨꯛꯇꯕ ꯊꯧꯑꯣꯡ ꯀꯌꯥ ꯑꯃꯗꯤ ꯃꯤꯌꯥꯝꯅ ꯀꯌꯥ ꯈꯪꯅꯗꯦ꯫ ꯖꯄꯥꯟꯅ ꯁꯦꯀꯦꯟ ꯋꯥꯔꯜ ꯋꯥꯔ ꯂꯣꯏꯗ꯭ꯔꯤꯉꯩ ꯃꯃꯥꯡꯗ ꯁꯥꯎꯠ ꯏꯁ ꯑꯦꯁꯤꯌꯥꯒꯤ ꯇꯣꯉꯥꯟ ꯇꯣꯉꯥꯟꯕ ꯂꯩꯕꯥꯛꯁꯤꯡꯗ ꯆꯠꯊꯈꯤꯕ ꯃꯤꯑꯣꯠ ꯃꯤꯅꯩ, ꯃꯊꯣꯡ ꯍꯨꯛꯇꯕ ꯊꯧꯑꯣꯡ ꯀꯌꯥ ꯑꯃ ꯂꯩꯔꯤ꯫ ꯃꯗꯨ ꯄꯟꯕ ꯐꯥꯎꯕꯗ ꯇꯨ ꯆꯨꯡꯕ ꯀꯌꯥ꯫ ꯃꯈꯣꯏꯁꯤꯡ ꯑꯗꯨꯒꯤ ꯃꯔꯛꯇ ꯑꯃꯅꯤ ꯀꯝꯐꯔꯠ ꯋꯨꯃꯦꯟ, ꯑꯩꯈꯣꯏꯒꯤ ꯉꯁꯤꯒꯤ ꯋꯥꯔꯤ ꯑꯁꯤꯁꯨ꯫ ꯀꯝꯐꯔꯠ ꯋꯨꯃꯦꯟ ꯍꯥꯏꯕꯁꯤ ꯀꯅꯥꯕꯨꯅꯣ, ꯂꯣꯏꯅꯅ ꯃꯈꯣꯏꯁꯤ ꯏꯇꯤꯍꯥꯁꯀ ꯀꯔꯤ ꯃꯔꯤ ꯂꯩꯅꯕ ꯍꯥꯏꯕꯅꯆꯤꯡꯕꯁꯤꯡ ꯑꯁꯤ ꯉꯁꯤꯒꯤ ꯚꯤꯗꯤꯑꯣ ꯑꯁꯤꯗꯒꯤ ꯄꯨꯟꯅ ꯈꯪꯃꯤꯟꯅꯁꯤ꯫ ꯍꯤꯁꯇ꯭ꯔꯤꯗ ꯌꯦꯡꯕ ꯃꯇꯝꯗ ꯀꯝꯐꯔꯠ ꯋꯨꯃꯦꯟ ꯑꯗꯨꯒꯨꯝꯕ ꯅꯨꯄꯤꯁꯤꯡꯕꯨ ꯈꯪꯅꯩ꯫ ꯃꯈꯣꯏꯕꯨ ꯖꯄꯥꯅꯤꯁ ꯁꯣꯜꯖꯔꯁꯤꯡ, ꯍꯥꯏꯕꯗꯤ ꯂꯥꯟꯃꯤꯁꯤꯡꯅ ꯃꯈꯣꯏꯒꯤ ꯀꯝꯐꯔꯠ, ꯉꯥꯏꯍꯥꯛꯀꯤ ꯍꯛꯆꯥꯡ ꯄꯦꯜꯍꯟꯅꯕ, ꯅꯨꯡꯉꯥꯏꯅꯕꯒꯤꯗꯃꯛꯇ ꯁꯤꯖꯤꯟꯅꯕ꯫ ꯑꯃꯔꯣꯝꯗ ꯃꯈꯣꯏꯁꯤ ꯁꯦꯛꯆꯨꯋꯦꯜ ꯁ꯭ꯂꯦꯚꯁ ꯍꯥꯏꯔꯁꯨ ꯌꯥꯔꯦ꯫ ꯃꯈꯣꯏꯁꯤ ꯑꯌꯥꯝꯕ ꯑꯥꯎꯠꯁꯥꯏꯠ ꯃꯦꯟꯂꯦꯟ ꯖꯄꯥꯟꯗꯒꯤꯅꯤ, ꯃꯔꯨꯑꯣꯏꯅ ꯀꯣꯔꯤꯌꯥ ꯑꯃꯗꯤ ꯆꯩꯅꯥꯅꯆꯤꯡꯕ ꯂꯩꯕꯥꯛꯁꯤꯡꯗꯒꯤꯅꯤ꯫ ꯖꯄꯥꯟꯅ ꯂꯩꯕꯥꯛ ꯀꯌꯥ ꯑꯃꯗ ꯀꯝꯐꯔꯠ ꯋꯨꯃꯦꯟꯁꯤꯡꯕꯨ ꯐꯥꯖꯤꯟꯗꯨꯅ ꯊꯝꯂꯝꯃꯤ꯫ ꯍꯥꯏꯔꯤꯕ ꯅꯨꯄꯤꯁꯤꯡ ꯑꯁꯤꯕꯨ ꯑꯄꯤꯛꯄ ꯀꯥ, ꯕ꯭ꯂꯣꯛ ꯑꯣꯔ ꯀꯣꯊꯦꯅꯆꯤꯡꯕꯗ ꯊꯝꯂꯝꯃꯤ꯫ ꯃꯐꯝꯗꯨꯗ ꯅꯨꯃꯤꯠ ꯍꯦꯛ ꯇꯥꯁꯤꯜꯂꯛꯄꯒ ꯖꯄꯥꯅꯤꯁ ꯁꯣꯜꯖꯔꯁꯤꯡꯅ ꯌꯣꯝꯁꯤꯟꯗꯨꯅ ꯀ꯭ꯌꯨꯗ ꯅꯨꯄꯤ ꯈꯨꯗꯤꯡꯃꯛꯇ ꯂꯦꯞꯇꯅ ꯁꯔꯥꯛ ꯇꯝꯕ, ꯅꯠꯇꯕ ꯂꯤꯆꯠ ꯆꯠꯄ ꯆꯠꯊꯕ, ꯍꯟꯖꯤꯟ ꯍꯟꯖꯤꯟ ꯅꯨꯄꯤ ꯑꯣꯏꯕꯤꯁꯤꯡꯒꯤ ꯏꯀꯥꯏ ꯈꯨꯝꯅꯕ ꯃꯥꯡꯍꯟꯕꯤꯕꯅꯆꯤꯡꯕ ꯀꯌꯥ ꯇꯧꯔꯝꯃꯤ꯫ ꯇꯥꯕꯗ ꯌꯥꯝꯅ ꯊꯃꯣꯏ ꯁꯣꯛꯄ ꯇꯨ ꯆꯨꯡꯕ ꯋꯥꯐꯝꯗꯤ, ꯍꯥꯏꯔꯤꯕ ꯅꯨꯄꯤꯁꯤꯡ ꯑꯗꯨꯗ ꯑꯍꯤꯡ ꯑꯃꯗ 30 ꯇꯨ 40 ꯇꯥꯏꯝꯁ ꯁꯔꯥꯛ ꯇꯝꯕ, ꯔꯦꯞ ꯇꯧꯕꯤꯕ, ꯏꯖꯠ ꯃꯥꯡꯍꯜꯂꯤ ꯍꯥꯏꯔꯤ꯫ ꯂꯣꯏꯅꯅ ꯑꯁꯨꯝꯅ ꯍꯥꯏꯔꯤꯕ ꯅꯨꯄꯤꯁꯤꯡ ꯑꯁꯤꯕꯨ ꯆꯍꯤ ꯀꯌꯥ ꯑꯃ ꯀꯥꯁꯤꯡ ꯑꯗꯨꯗ ꯐꯥꯖꯤꯟꯗꯨꯅ ꯊꯝꯗꯨꯅ ꯍꯥꯏꯔꯤꯕ ꯃꯊꯣꯡ ꯍꯨꯛꯇꯕ ꯊꯧꯑꯣꯡꯁꯤꯡ ꯑꯗꯨ ꯆꯠꯊꯔꯝꯃꯤ꯫ ꯀꯝꯐꯔꯠ ꯋꯨꯃꯦꯟꯒꯤ ꯋꯥꯔꯤ ꯑꯁꯤ 1910ꯗꯒꯤ ꯍꯧꯔꯛꯈꯤ ꯍꯥꯏꯔꯤ, ꯑꯗꯨꯕꯨ ꯃꯁꯤꯒꯤ ꯇꯁꯦꯡꯕ ꯏꯇꯤꯍꯥꯁꯇꯤ 1937ꯗꯒꯤꯅꯤ ꯍꯥꯏꯅ ꯂꯧꯅꯩ꯫ ꯀꯝꯐꯔꯠ ꯋꯨꯃꯦꯟꯒꯤ ꯃꯇꯥꯡꯗ ꯅꯩꯅꯗ꯭ꯔꯤꯉꯩꯗ ꯍꯧꯖꯤꯛ ꯖꯄꯥꯟꯒꯤ ꯏꯇꯤꯍꯥꯁꯀꯤ ꯃꯇꯥꯡꯗ ꯈꯖꯤꯛꯇꯪ ꯈꯪꯃꯤꯟꯅꯁꯤ꯫ 19th century ꯐꯥꯎꯕꯗ ꯖꯄꯥꯟ ꯇꯣꯈꯥꯏꯅ ꯅꯥꯏꯇꯣꯝ ꯂꯩꯕ ꯂꯩꯕꯥꯛ ꯑꯃ ꯑꯣꯏꯔꯝꯃꯤ꯫ ꯑꯇꯣꯞꯄ ꯂꯩꯕꯥꯛꯁꯤꯡꯒ ꯀꯔꯤꯃꯠꯇ ꯃꯔꯤ ꯂꯩꯅꯗꯅ ꯂꯩꯔꯝꯃꯤ꯫ ꯑꯗꯨꯕꯨ ꯏꯟ ꯗꯤ ꯌꯔ 1868ꯀꯤ ꯃꯇꯨꯡꯗꯒꯤ ꯖꯄꯥꯟ ꯑꯇꯩ ꯂꯩꯕꯥꯛꯁꯤꯡꯒ ꯄꯨꯟꯕ ꯇꯣꯠꯅ ꯇꯤꯟꯅꯕ ꯈꯔ ꯈꯔ ꯍꯧꯔꯛꯈꯤ꯫ ꯃꯇꯝꯗꯨ ꯐꯥꯎꯕꯗ ꯖꯄꯥꯟ ꯌꯥꯝꯅ ꯁꯤꯝꯄꯜ ꯑꯣꯏꯕ, ꯏꯆꯝ ꯆꯝꯕ ꯂꯩꯕꯥꯛ ꯑꯃꯅꯤ ꯍꯥꯏꯅ ꯂꯧꯅꯔꯝꯃꯤ꯫ ꯑꯗꯨꯕꯨ 1888ꯇ ꯖꯄꯥꯟꯅ ꯃꯈꯣꯏꯒꯤ ꯑꯣꯏꯕ ꯀꯣꯟꯁꯇꯤꯇ꯭ꯌꯨꯁꯟ ꯑꯃ ꯁꯦꯝꯈꯤ, ꯂꯣꯏꯅꯅ ꯃꯁꯤꯒꯤ ꯃꯇꯨꯡ ꯏꯟꯅ ꯃꯈꯣꯏꯒꯤ ꯑꯥꯔꯃꯤ ꯑꯣꯔ ꯂꯥꯟꯃꯤ ꯁꯦꯝꯒꯠꯄꯁꯨ ꯍꯧꯈꯤ꯫ ꯃꯗꯨꯒꯤ ꯃꯃꯤꯡꯅ ꯏꯝꯄꯦꯔꯤꯌꯦꯜ ꯑꯥꯔꯃꯤ ꯑꯣꯐ ꯖꯄꯥꯟ ꯍꯥꯏꯅ ꯊꯣꯜꯂꯝꯃꯤ꯫ ꯍꯥꯏꯔꯤꯕ ꯑꯥꯔꯃꯤ ꯑꯁꯤ ꯃꯇꯝ ꯑꯗꯨꯗ ꯌꯥꯝꯅ ꯃꯄꯥꯡꯒꯜ ꯀꯟꯕ, ꯁꯛꯇꯤ ꯂꯩꯕ ꯑꯥꯔꯃꯤ ꯑꯃꯁꯨ ꯑꯣꯏꯔꯛꯈꯤ꯫ ꯍꯥꯏꯔꯤꯕ ꯃꯇꯝ ꯑꯁꯤ ꯌꯨꯔꯣꯞꯀꯤ ꯀꯟꯇ꯭ꯔꯤꯁꯤꯡꯅ ꯇꯣꯉꯥꯟ ꯇꯣꯉꯥꯟꯕ ꯂꯩꯕꯥꯛꯁꯤꯡꯗ ꯂꯥꯟꯗꯥꯗꯨꯅ ꯂꯣꯏ ꯂꯝ ꯁꯟꯗꯣꯛꯄꯅꯆꯤꯡꯕ ꯀꯌꯥ ꯀꯟꯅ ꯍꯣꯠꯅꯔꯤꯉꯩ ꯃꯇꯝꯅꯤ꯫ ꯑꯗꯨꯅ ꯖꯄꯥꯟꯁꯨ ꯃꯈꯣꯏꯗ ꯑꯀꯤꯕ ꯑꯃ ꯂꯩꯔꯝꯃꯤ꯫ ꯀꯅꯥꯒꯨꯝꯕ ꯑꯇꯣꯞꯄ ꯂꯩꯕꯥꯛ ꯑꯃꯅ ꯃꯈꯣꯏꯗ ꯂꯥꯟꯗꯥꯔꯛꯇꯨꯅ ꯃꯈꯣꯏꯒꯤ ꯂꯩꯕꯥꯛ ꯑꯁꯤꯕꯨ ꯂꯧꯁꯤꯟꯈꯤꯒꯗ꯭ꯔꯥ ꯍꯥꯏꯕꯒꯤ꯫ ꯑꯗꯨꯅ ꯖꯄꯥꯟꯅ ꯃꯈꯣꯏꯒꯤ ꯁꯥꯝꯔꯥꯖ ꯑꯣꯔ ꯑꯦꯝꯄꯥꯌꯔ ꯑꯃ ꯁꯦꯝꯕ ꯍꯧꯈꯤ꯫ ꯏꯪ ꯁꯣꯛ 1910ꯗ ꯖꯄꯥꯟꯅ ꯀꯣꯔꯤꯌꯥꯗ ꯏꯟꯚꯦꯗ ꯇꯧꯈꯤ, ꯂꯥꯟꯗꯥꯈꯤ꯫ ꯂꯣꯏꯅꯅ ꯀꯣꯔꯤꯌꯥꯕꯨ ꯃꯈꯣꯏꯒꯤ ꯃꯈꯥꯗ ꯀꯟꯇ꯭ꯔꯣꯜ ꯇꯧꯗꯨꯅ ꯂꯣꯏꯂꯝ ꯁꯟꯗꯣꯛꯈꯤ꯫ ꯃꯁꯤꯗꯒꯤ ꯖꯄꯥꯟꯒꯤ ꯇꯝꯊꯤꯔꯕ ꯂꯤꯆꯠꯁꯤꯡ ꯆꯠꯊꯕ ꯍꯧꯔꯛꯈꯤ꯫ ꯀꯣꯔꯤꯌꯥ ꯂꯧꯁꯤꯜꯂꯕ ꯃꯇꯨꯡꯗ ꯖꯄꯥꯅꯤꯁ ꯁꯣꯜꯖꯔꯁꯤꯡꯅ ꯅꯨꯡꯇꯤꯒꯤ ꯀꯣꯔꯤꯌꯟ ꯅꯨꯄꯤꯁꯤꯡꯗ ꯑꯣꯠꯄ ꯅꯩꯕ, ꯁꯔꯥꯛ ꯇꯝꯕ ꯅꯠꯇꯕ ꯂꯤꯆꯠ ꯀꯌꯥ ꯑꯃ ꯆꯠꯊꯕ ꯍꯧꯔꯛꯈꯤ꯫ ꯇꯞꯅ ꯇꯞꯅ ꯖꯄꯥꯅꯤꯁ ꯑꯥꯔꯃꯤ ꯃꯄꯥꯡꯒꯜ ꯀꯟꯕꯁꯨ ꯍꯦꯟꯒꯠꯂꯛꯈꯤ꯫ ꯂꯣꯏꯅꯅ ꯑꯇꯣꯞꯄ ꯂꯩꯕꯥꯛꯁꯤꯡꯗ ꯆꯪꯁꯤꯟꯗꯨꯅ ꯂꯥꯟꯗꯥꯗꯨꯅ ꯂꯧꯁꯤꯟꯕꯁꯨ ꯍꯧꯔꯛꯈꯤ꯫ ꯃꯇꯝ ꯑꯃꯗ ꯖꯄꯥꯟꯅ ꯁꯥꯎꯠ ꯏꯁ ꯑꯦꯁꯤꯌꯥꯒꯤ ꯀꯟꯇ꯭ꯔꯤꯁ ꯀꯌꯥ ꯑꯃ ꯈꯨꯗꯨꯝ ꯆꯟꯗꯨꯅ ꯃꯈꯣꯏꯒꯤ ꯃꯈꯥꯗ ꯊꯝꯂꯝꯃꯤ꯫ ꯈꯨꯗꯝ ꯑꯣꯏꯅ, ꯆꯥꯏꯅꯥ, ꯀꯣꯔꯤꯌꯥ, ꯏꯟꯗꯣꯅꯦꯁꯤꯌꯥ, ꯚꯤꯌꯦꯠꯅꯥꯝ, ꯃꯂꯥꯌꯥ, ꯊꯥꯏꯂꯦꯟ, ꯕꯔꯃꯥ, ꯐꯤꯂꯤꯄꯤꯟꯁ, ꯇꯥꯏꯋꯥꯟ, ꯃꯀꯥꯎ, ꯃꯀꯥꯎ, ꯍꯣꯡꯀꯣꯡꯅꯆꯤꯡꯕ ꯂꯩꯕꯥꯛ ꯀꯌꯥ ꯑꯃꯕꯨ ꯃꯈꯣꯏꯅ ꯂꯧꯁꯤꯜꯂꯝꯃꯤ꯫ ꯂꯣꯏꯅꯅ ꯍꯥꯏꯔꯤꯕ ꯂꯩꯕꯥꯛꯁꯤꯡ ꯑꯁꯤꯒꯤ ꯅꯨꯄꯤꯁꯤꯡꯕꯨ ꯖꯄꯥꯅꯤꯁ ꯂꯥꯟꯃꯤꯁꯤꯡꯅ ꯃꯈꯣꯏꯒꯤ ꯑꯦꯟꯖꯣꯏꯃꯦꯟꯒꯤꯗꯃꯛꯇ ꯁꯥꯟꯅꯄꯣꯠꯀꯨꯝꯅ ꯑꯣꯠꯄ ꯅꯩꯕ, ꯁꯔꯥꯛ ꯇꯝꯕ, ꯍꯟꯖꯤꯟ ꯍꯟꯖꯤꯟ ꯅꯨꯄꯤ ꯑꯣꯏꯕꯒꯤ ꯏꯀꯥꯏ ꯈꯨꯝꯅꯕ ꯃꯥꯡꯍꯟꯕꯤꯕ, ꯁꯔꯝꯆꯠ ꯆꯠꯄ, ꯁꯤꯖꯤꯟꯅꯅꯤꯡꯕ ꯃꯑꯣꯡꯗ ꯃꯈꯣꯏꯕꯨ ꯁꯤꯖꯤꯟꯅꯔꯝꯃꯤ꯫ ꯑꯁꯨꯝꯅ ꯅꯨꯄꯤ ꯑꯃꯠꯇ ꯃꯈꯣꯏꯅ ꯂꯦꯝꯅ ꯊꯥꯔꯝꯗꯦ꯫ ꯅꯨꯄꯤ ꯂꯥꯈꯀꯤ ꯃꯊꯛꯇ ꯑꯁꯤꯒꯨꯝꯕ ꯊꯕꯛ ꯑꯁꯤ ꯃꯈꯣꯏꯅ ꯆꯠꯊꯔꯝꯃꯤ꯫ ꯁꯤꯗꯁꯨ ꯅꯠꯇꯅ ꯆꯍꯤ 8ꯗꯒꯤꯅ 10 ꯐꯥꯎꯕꯇ ꯉꯥꯏꯔꯤꯕꯤ ꯅꯨꯄꯤ ꯃꯆꯥꯁꯤꯡꯗ ꯐꯥꯎꯕ ꯖꯄꯥꯅꯤꯁ ꯁꯣꯜꯖꯔꯁꯤꯡꯅ ꯃꯈꯣꯏꯒꯤ ꯑꯁꯤꯒꯨꯝꯕ ꯁꯔꯝꯆꯠ ꯑꯁꯤ ꯆꯠꯊꯔꯝꯃꯤ꯫ ꯍꯥꯏꯔꯤꯕ ꯂꯩꯕꯥꯛꯁꯤꯡ ꯑꯁꯤꯗ ꯖꯄꯥꯅꯤꯁ ꯁꯣꯜꯖꯔꯁꯤꯡꯅ ꯀꯝꯐꯔꯠ ꯁ꯭ꯇꯦꯁꯟꯁꯤꯡ ꯍꯥꯡꯗꯣꯛꯇꯨꯅ ꯊꯝꯂꯝꯃꯤ꯫ ꯃꯐꯝꯗꯨꯗ ꯅꯨꯄꯤꯁꯤꯡꯕꯨ ꯅꯝꯗꯨꯅ ꯐꯥꯖꯤꯟꯗꯨꯅ ꯊꯝꯂꯝꯃꯤ꯫ ꯑꯗꯨꯕꯨ ꯑꯌꯥꯝꯕ ꯖꯄꯥꯅꯤꯁ ꯁꯣꯜꯖꯔꯁꯤꯡ ꯃꯐꯝ ꯇꯥꯟꯖꯥ ꯃꯦꯟꯖꯥ ꯌꯦꯡꯗꯅ ꯃꯈꯣꯏꯅꯕꯨ ꯄꯥꯝꯂꯒꯗꯤ ꯃꯌꯥꯝ ꯃꯃꯥꯡꯗꯁꯨ ꯑꯁꯤꯒꯨꯝꯕ ꯁꯔꯝꯆꯠ ꯑꯁꯤ ꯃꯅꯤꯡ ꯇꯝꯅ ꯅꯨꯄꯤꯁꯤꯡꯒꯤ ꯃꯊꯛꯇ ꯆꯠꯊꯔꯝꯃꯤ꯫ 1937ꯗ ꯆꯥꯏꯅꯥꯒꯤ ꯅꯥꯟꯀꯤꯡ ꯁꯤꯇꯤꯗ ꯖꯄꯥꯅꯤꯁ ꯂꯥꯟꯃꯤꯁꯤꯡꯅ ꯅꯨꯄꯤ 40,000ꯒꯤ ꯃꯊꯛꯇ ꯏꯖꯠ ꯃꯥꯡꯍꯟꯈꯤ ꯍꯥꯏꯔꯤ꯫ ꯍꯥꯏꯔꯤꯕ ꯊꯧꯗꯣꯛ ꯑꯁꯤꯕꯨ ꯅꯥꯟꯀꯤꯡ ꯃꯦꯁꯥꯀꯔ ꯍꯥꯏꯅ ꯈꯪꯅꯔꯤ꯫ ꯍꯥꯏꯔꯤꯕ ꯏꯟꯁꯤꯗꯦꯟ ꯑꯁꯤꯒꯤ ꯃꯇꯨꯡꯗꯒꯤ ꯄ꯭ꯔꯤꯊꯤꯕꯤꯒꯤ ꯃꯤꯌꯥꯝ ꯄꯨꯝꯕꯅ ꯖꯄꯥꯅꯤꯁ ꯁꯣꯜꯖꯔꯁꯤꯡꯒꯤ ꯃꯊꯛꯇ ꯌꯥꯅꯤꯡꯗꯕꯒꯤ ꯈꯣꯜꯂꯥꯎ ꯀꯌꯥ ꯑꯃ ꯂꯥꯎꯅꯔꯛꯈꯤ꯫ ꯃꯁꯤꯒꯤ ꯃꯇꯨꯡꯗꯒꯤ ꯖꯄꯥꯅꯤꯁ ꯀꯃꯥꯟꯗꯔꯅ ꯃꯈꯣꯏꯒꯤ ꯂꯥꯟꯃꯤꯁꯤꯡꯗ ꯑꯣꯔꯗꯔ ꯄꯤꯈꯤ, ꯃꯈꯣꯏ ꯃꯈꯥ ꯇꯥꯅ ꯑꯁꯤꯒꯨꯝꯕ ꯊꯕꯛ ꯑꯁꯤ ꯑꯣꯄꯟꯗ, ꯍꯥꯏꯗꯤ ꯂꯝꯖꯥꯎ ꯁꯣꯔꯣꯛꯇ ꯃꯤꯌꯥꯝ ꯇꯤꯟꯕ ꯃꯐꯝꯗ ꯐꯣꯡꯅ ꯇꯧꯕ ꯌꯥꯔꯣꯏ ꯍꯥꯏꯅ꯫ ꯃꯁꯤꯒꯤ ꯃꯇꯨꯡꯗꯒꯤ ꯖꯄꯥꯅꯤꯁ ꯁꯣꯜꯖꯔꯁꯤꯡꯅ ꯇꯣꯉꯥꯟ ꯇꯣꯉꯥꯟꯕ ꯃꯐꯝ ꯀꯌꯥ ꯑꯃꯗ ꯀꯝꯐꯔꯠ ꯁ꯭ꯇꯦꯁꯟꯁꯤꯡ ꯍꯥꯡꯗꯣꯛꯈꯤ꯫ ꯅꯨꯄꯤꯁꯤꯡꯕꯨ ꯍꯥꯏꯔꯤꯕ ꯁ꯭ꯇꯦꯁꯟꯁꯤꯡ ꯑꯁꯤꯗ ꯐꯥꯖꯤꯟꯗꯨꯅ ꯊꯝꯂꯝꯃꯤ꯫ ꯃꯁꯤ ꯍꯧꯖꯤꯛꯀꯤ ꯃꯇꯝꯗ ꯄ꯭ꯔꯣꯁꯇꯤꯇ꯭ꯌꯨꯠ ꯀꯣꯂꯣꯅꯤ ꯑꯣꯔ ꯀꯣꯊꯥ ꯑꯁꯤꯒꯨꯝꯕꯅꯤ꯫ ꯑꯍꯥꯟꯕꯗꯗꯤ ꯖꯄꯥꯅꯤꯁ ꯂꯥꯟꯃꯤꯁꯤꯡꯅ ꯅꯨꯄꯤ ꯑꯃꯗꯤ ꯅꯍꯥ ꯑꯣꯏꯔꯤꯕꯤ ꯅꯨꯄꯤ, ꯍꯥꯏꯕꯗꯤ ꯂꯩꯁꯥꯕꯤꯁꯤꯡ ꯈꯛꯇꯕꯨ ꯐꯥꯗꯨꯅ ꯃꯐꯝꯁꯤꯡ ꯑꯁꯤꯗ ꯊꯝꯂꯝꯃꯤ꯫ ꯑꯗꯨꯕꯨ ꯅꯨꯄꯤꯁꯤꯡꯒꯤ ꯃꯁꯤꯡ ꯑꯁꯤ ꯍꯟꯊꯔꯛꯄꯅ ꯃꯔꯝ ꯑꯣꯏꯔꯒ ꯃꯈꯣꯏꯅ ꯑꯄꯤꯛ ꯑꯄꯤꯛꯄ ꯑꯉꯥꯡ ꯅꯨꯄꯤ ꯃꯆꯥꯁꯤꯡ ꯐꯥꯎꯕ ꯌꯥꯎꯅ ꯀꯝꯐꯔꯠ ꯋꯨꯃꯦꯟ ꯑꯣꯏꯍꯟꯕ ꯍꯧꯔꯛꯈꯤ꯫ ꯍꯥꯏꯔꯤꯕ ꯀꯝꯐꯔꯠ ꯋꯨꯃꯦꯟꯁꯤꯡ ꯑꯁꯤ ꯍꯞꯇꯥ ꯈꯨꯗꯤꯡꯒꯤ ꯃꯦꯗꯤꯀꯦꯜ ꯇꯦꯁ ꯇꯧꯔꯝꯃꯤ꯫ ꯀꯔꯤꯒꯨꯝꯕ ꯇꯦꯁ ꯑꯗꯨꯗ ꯁꯦꯛꯁꯨꯑꯦꯂꯤ ꯇ꯭ꯔꯥꯟꯁꯃꯤꯇꯦꯗ ꯗꯤꯖꯤꯖꯁꯤꯡ ꯏꯟꯐꯦꯛꯇꯦꯗ ꯑꯣꯏꯕ ꯌꯥꯎꯔꯝꯕ ꯊꯦꯡꯅꯔꯒꯗꯤ ꯍꯥꯏꯔꯤꯕ ꯅꯨꯄꯤ ꯑꯗꯨꯒꯤ ꯄꯨꯟꯁꯤ ꯑꯗꯨꯝ ꯂꯣꯏꯔꯦ, ꯍꯥꯏꯕꯗꯤ ꯃꯈꯣꯏꯕꯨ ꯍꯥꯠꯇꯣꯛꯂꯝꯃꯤ꯫ ꯏꯚꯟ ꯃꯌꯥꯝꯒ ꯃꯤꯃꯥꯟꯅꯗ꯭ꯔꯕ ꯗꯤꯁꯑꯦꯕꯜ ꯑꯣꯏꯔꯕꯤ ꯅꯨꯄꯤ ꯐꯥꯎꯕꯗ ꯃꯈꯣꯏꯅ ꯑꯁꯤꯒꯨꯝꯕ ꯇꯨꯀꯠꯆꯔꯕ ꯂꯤꯆꯠ ꯑꯁꯤ ꯆꯠꯊꯔꯝꯃꯤ꯫ ꯍꯥꯏꯔꯤꯕꯁꯤꯡ ꯑꯁꯤꯒꯤ ꯃꯥꯌꯣꯛꯇ ꯄ꯭ꯔꯣꯇꯦꯁ ꯇꯧꯕ ꯅꯨꯄꯤ ꯌꯥꯎꯔꯛꯄ ꯇꯥꯔꯒꯗꯤ ꯖꯄꯥꯅꯤꯁ ꯁꯣꯜꯖꯔꯁꯤꯡꯅ ꯍꯥꯏꯔꯤꯕ ꯅꯨꯄꯤ ꯑꯗꯨꯕꯨ ꯍꯥꯟꯅ ꯏꯖꯠ ꯃꯥꯡꯍꯟꯕꯤꯔꯝꯃꯤ, ꯑꯗꯨꯒ ꯃꯗꯨꯒꯤ ꯃꯇꯨꯡꯗ ꯃꯍꯥꯛꯄꯨ ꯁꯤꯕꯒꯤ ꯗꯟꯗꯤꯁꯨ ꯄꯤꯔꯝꯃꯤ, ꯍꯥꯏꯕꯗꯤ ꯀꯅꯥꯃꯠꯇꯅ ꯃꯁꯤꯒꯤ ꯃꯥꯌꯣꯛꯇ ꯋꯥ ꯉꯥꯡꯕ ꯐꯥꯎꯕ ꯌꯥꯔꯝꯗꯦ꯫ ꯑꯁꯤꯒꯨꯝꯕ ꯀꯝꯐꯔꯠ ꯋꯨꯃꯦꯟꯁꯤꯡ ꯑꯁꯤꯗ 606 ꯀꯧꯕ ꯏꯟꯖꯦꯛꯁꯟ ꯑꯃ ꯀꯥꯞꯂꯝꯃꯤ꯫ ꯃꯁꯤꯅ ꯑꯦꯕꯣꯔꯁꯟ ꯑꯃꯗꯤ ꯄ꯭ꯔꯦꯒꯅꯦꯟꯁꯤꯗꯒꯤ ꯉꯥꯛꯊꯣꯛꯅꯅꯕ ꯁꯤꯖꯤꯟꯅꯔꯝꯃꯤ꯫ ꯑꯗꯨꯕꯨ ꯍꯥꯏꯔꯤꯕ ꯏꯟꯖꯦꯛꯁꯟ ꯑꯁꯤꯒꯤ ꯇꯣꯉꯥꯟ ꯇꯣꯉꯥꯟꯕ ꯁꯥꯏꯗ ꯏꯐꯦꯛ ꯀꯌꯥ ꯑꯃꯁꯨ ꯂꯩꯔꯝꯃꯤ꯫ ꯃꯁꯤꯅ ꯅꯨꯄꯤꯁꯤꯡꯒꯤ ꯀꯣꯛꯇ, ꯄꯨꯛꯇ, ꯂꯣꯏꯅꯅ ꯕꯣꯗꯤꯒꯤ ꯄꯥꯔꯠ ꯄꯨꯝꯕꯗ ꯌꯥꯝꯅ ꯀꯟꯕ ꯄꯦꯟ, ꯍꯥꯏꯗꯤ ꯆꯩꯅꯥ ꯐꯥꯎꯔꯝꯃꯤ꯫ ꯁꯤꯗꯁꯨ ꯅꯠꯇꯅ ꯏꯟꯇꯔꯅꯦꯜ ꯕ꯭ꯂꯤꯗꯤꯡ ꯐꯥꯎꯕ ꯇꯧꯔꯝꯃꯤ꯫ ꯃꯁꯤꯅ ꯃꯔꯝ ꯑꯣꯏꯔꯒ ꯅꯨꯄꯤ ꯀꯌꯥ ꯑꯃ ꯁꯤꯕꯁꯨ ꯌꯥꯎꯔꯝꯃꯤ꯫ ꯖꯄꯥꯅꯤꯁ ꯂꯥꯟꯃꯤꯁꯤꯡꯒꯤ ꯑꯁꯤꯒꯨꯝꯕ ꯇꯝꯊꯤꯔꯕ ꯃꯤꯑꯣꯠ ꯃꯤꯅꯩ ꯑꯁꯤꯗ ꯈꯥꯡꯗꯨꯅ ꯍꯤꯡꯂꯛꯈꯤꯕ ꯀꯝꯐꯔꯠ ꯋꯨꯃꯦꯟꯁꯤꯡꯒꯤ ꯃꯈꯣꯏꯒꯤ ꯄꯨꯟꯁꯤ ꯆꯨꯞꯄ ꯑꯁꯤꯒꯨꯝꯕ ꯑꯀꯤ ꯇꯨꯖꯨꯡꯕ ꯑꯁꯤ ꯀꯥꯎꯊꯣꯛꯄ, ꯅꯥꯟꯊꯣꯛꯄ ꯉꯝꯗꯅ ꯄꯨꯟꯁꯤ ꯆꯨꯞꯄ ꯂꯣꯏꯅꯈꯤ꯫ ꯉꯁꯤꯁꯨ ꯑꯁꯤꯒꯨꯝꯕ ꯅꯨꯄꯤ ꯈꯔꯈꯛ ꯀꯣꯔꯤꯌꯥ, ꯆꯥꯏꯅꯥ ꯑꯃꯗꯤ ꯐꯤꯂꯤꯄꯤꯟꯁꯇ ꯍꯤꯡꯗꯨꯅ ꯂꯩꯔꯤ꯫ ꯃꯈꯣꯏ ꯉꯁꯤꯁꯨ ꯖꯁꯇꯤꯁ ꯇꯥꯜꯂꯤ꯫ ꯃꯈꯣꯏꯒꯤ ꯄꯨꯟꯁꯤꯗ ꯊꯣꯛꯈꯤꯕ ꯇꯝꯊꯤꯔꯕ ꯃꯤꯑꯣꯠ ꯃꯤꯅꯩꯁꯤꯡ ꯑꯗꯨ ꯀꯥꯎꯊꯣꯛꯄ ꯉꯝꯗꯅ ꯉꯁꯤꯁꯨ ꯃꯈꯣꯏ ꯍꯤꯡꯂꯤ꯫ ꯀꯝꯐꯔꯠ ꯋꯨꯃꯦꯟ ꯈꯔꯅ ꯅ꯭ꯌꯨꯁ ꯔꯤꯄꯣꯔꯇꯔꯁꯤꯡꯗ ꯍꯛꯊꯦꯡꯅꯅ ꯇꯝꯂꯛꯈꯤꯕ ꯔꯤꯄꯣꯔꯠ ꯀꯌꯥ ꯑꯃ ꯂꯩꯔꯤ꯫ ꯃꯁꯤꯒꯤ ꯃꯅꯨꯡꯗ ꯅꯨꯄꯤ ꯑꯃꯅ ꯐꯣꯡꯗꯣꯔꯛꯈꯤꯕꯗ, ꯃꯥꯒꯤ ꯆꯍꯤ ꯑꯁꯤ ꯃꯇꯝꯗꯨꯗ ꯁꯨꯞꯅꯒꯤ ꯆꯍꯤ 8 ꯈꯛꯇ ꯉꯥꯏꯔꯝꯃꯤ꯫ ꯃꯈꯣꯏꯒꯤ ꯑꯍꯜꯁꯤꯡꯅ ꯃꯥꯕꯨ ꯌꯨꯝꯗꯒꯤ ꯃꯄꯥꯟ ꯊꯣꯛꯇꯅ ꯏꯃꯨꯡꯗ ꯂꯩꯅꯕ ꯍꯥꯏꯔꯝꯃꯤ꯫ ꯃꯈꯣꯏꯒꯤ ꯐꯦꯃꯤꯂꯤ ꯑꯗꯨꯗ ꯄꯨꯟꯅ ꯃꯤꯑꯣꯏ ꯃꯔꯤ ꯂꯩꯔꯝꯃꯤ꯫ ꯑꯗꯨꯕꯨ ꯅꯣꯡꯃ ꯏꯈꯪ ꯈꯪꯍꯧꯗꯅ ꯃꯈꯣꯏꯒꯤ ꯌꯨꯝꯒꯤ ꯃꯅꯥꯛꯇ ꯕꯣꯝ ꯑꯃ ꯄꯣꯈꯥꯏꯔꯛꯈꯤ꯫ ꯉꯥꯏꯍꯥꯛꯀꯤ ꯃꯇꯨꯡꯗ ꯖꯄꯥꯅꯤꯁ ꯂꯥꯟꯃꯤ ꯀꯌꯥ ꯑꯃ ꯅꯝꯗꯨꯅ ꯃꯈꯣꯏꯒꯤ ꯏꯃꯨꯡꯗ ꯆꯪꯁꯤꯜꯂꯛꯈꯤ, ꯂꯣꯏꯅꯅ ꯌꯨꯝꯒꯤ ꯑꯇꯩ ꯃꯤꯑꯣꯏ ꯄꯨꯝꯕꯕꯨ ꯈꯨꯗꯛ ꯑꯗꯨꯗ ꯀꯥꯞꯇꯨꯅ ꯍꯥꯠꯇꯣꯛꯂꯝꯃꯤ꯫ ꯑꯗꯨꯕꯨ ꯃꯍꯥꯛꯄꯨꯅ ꯂꯥꯟꯃꯤꯁꯤꯡ ꯑꯗꯨꯅ ꯐꯥꯗꯨꯅ ꯄꯨꯗꯨꯅ ꯂꯥꯛꯈꯤ, ꯂꯣꯏꯅꯅ ꯑꯃꯝꯕ ꯀꯥ ꯑꯃꯗ ꯃꯍꯥꯛꯄꯨ ꯐꯥꯖꯤꯟꯗꯨꯅ ꯊꯝꯈꯤ ꯍꯥꯏꯔꯤ꯫ ꯃꯍꯥꯛꯄꯨ ꯅꯨꯡꯇꯤꯒꯤ ꯐꯨꯕ, ꯆꯩꯕ, ꯑꯣꯠꯄ ꯅꯩꯕ ꯀꯌꯥ ꯑꯃ ꯇꯧꯔꯝꯃꯤ, ꯂꯣꯏꯅꯅ ꯂꯥꯟꯃꯤ ꯀꯌꯥ ꯑꯃꯅ ꯅꯨꯡꯇꯤꯒꯤ ꯃꯍꯥꯛꯄꯨ ꯍꯟꯖꯤꯟ ꯍꯟꯖꯤꯟ ꯏꯖꯠ ꯃꯥꯡꯍꯟꯕꯤꯔꯝꯃꯤ꯫ ꯍꯥꯏꯔꯤꯕ ꯅꯨꯄꯤ ꯑꯁꯤ 1944ꯗ ꯀꯝꯐꯔꯠ ꯁ꯭ꯇꯦꯁꯟꯗꯒꯤ ꯊꯥꯗꯣꯛꯈꯤ꯫ ꯃꯁꯤ ꯅꯠꯇꯕ ꯇꯣꯉꯥꯟ ꯇꯣꯉꯥꯟꯕ ꯊꯃꯣꯏ ꯁꯣꯛꯄ ꯋꯥꯔꯤ ꯀꯌꯥ ꯑꯃꯁꯨ ꯂꯩꯈ꯭ꯔꯦ꯫ ꯑꯇꯣꯞꯄ ꯅꯨꯄꯤ ꯑꯃꯅ ꯐꯣꯡꯗꯣꯔꯛꯈꯤꯕꯗ, ꯃꯍꯥꯛꯄꯨ ꯖꯄꯥꯅꯤꯁ ꯁꯣꯜꯖꯔꯁꯤꯡꯅ ꯐꯥꯗꯨꯅ ꯇ꯭ꯔꯦꯟ ꯑꯃꯗ ꯍꯥꯞꯇꯨꯅ ꯄꯨꯔꯝꯃꯤ, ꯂꯣꯏꯅꯅ ꯆꯍꯤ ꯀꯌꯥ ꯑꯃ ꯃꯍꯥꯛꯄꯨ ꯖꯄꯥꯅꯤꯁ ꯂꯥꯟꯃꯤꯁꯤꯡ ꯑꯗꯨꯅ ꯑꯣꯠꯄ ꯅꯩꯕ ꯍꯟꯖꯤꯟ ꯍꯟꯖꯤꯟ ꯅꯣꯡꯃꯗ 30ꯗꯒꯤ 40ꯔꯛ ꯏꯖꯠ ꯂꯧꯕꯤꯈꯤ ꯍꯥꯏꯔꯤ꯫ ꯂꯣꯏꯅꯅ ꯑꯇꯣꯞꯄ ꯅꯨꯄꯤ ꯑꯃꯅ ꯑꯃꯨꯛ ꯐꯣꯡꯗꯣꯔꯛꯈꯤꯕꯗ, ꯃꯈꯣꯏꯅ ꯅꯨꯡꯇꯤꯒꯤ ꯏꯁꯣꯔꯗ ꯄ꯭ꯔꯥꯊꯅꯥ ꯇꯧꯔꯝꯃꯤ, ꯅꯤꯖꯔꯝꯃꯤ, ꯃꯗꯨꯗꯤ ꯅꯨꯃꯤꯠ ꯑꯁꯤ ꯁꯨꯡꯇꯥ ꯇꯥꯕꯤꯗꯅꯕ, ꯅꯨꯃꯤꯗꯥꯡ ꯌꯧꯔꯛꯇꯅꯕꯒꯤ꯫ ꯃꯔꯝꯗꯤ ꯅꯨꯃꯤꯠ ꯍꯦꯛ ꯇꯥꯕꯒ ꯃꯈꯣꯏꯒꯤ ꯀꯥꯒꯤ ꯊꯣꯡꯁꯤꯡ ꯑꯗꯨ ꯍꯥꯡꯗꯣꯔꯛꯀꯅꯤ, ꯑꯗꯨꯒ ꯑꯃꯒꯤ ꯃꯊꯪ ꯑꯃ ꯂꯦꯞꯇꯅ ꯖꯄꯥꯅꯤꯁ ꯂꯥꯟꯃꯤꯁꯤꯡꯅ ꯃꯈꯣꯏꯕꯨ ꯁꯔꯥꯛ ꯇꯝꯕ ꯂꯥꯛꯂꯝꯃꯤ꯫ ꯂꯣꯏꯅꯅ ꯀꯝꯐꯔꯠ ꯋꯨꯃꯦꯟꯁꯤꯡ ꯑꯁꯤꯗ ꯆꯥꯅ ꯊꯛꯅꯕꯁꯨ ꯅꯤꯡꯊꯤꯅ ꯄꯤꯖꯔꯝꯗꯦ꯫ ꯑꯗꯨꯕꯨ 1945ꯇ ꯋꯥꯔꯜ ꯋꯥꯔ 2 ꯂꯣꯏꯔꯕ ꯃꯇꯨꯡꯗ ꯗꯒꯂꯁ ꯃꯦꯀꯥꯔꯊꯔꯅ ꯀꯝꯐꯔꯠ ꯁ꯭ꯇꯦꯁꯟ ꯄꯨꯝꯕꯕꯨ ꯊꯤꯡꯖꯤꯟꯗꯨꯅ ꯀꯝꯐꯔꯠ ꯋꯨꯃꯦꯟ ꯈꯨꯗꯤꯡꯃꯛꯄꯨ ꯊꯥꯗꯣꯛꯅꯕꯒꯤ ꯑꯣꯔꯗꯔ ꯄꯤꯈꯤ꯫ ꯆꯥꯏꯅꯥꯗꯒꯤ ꯒ꯭ꯔꯥꯟꯃꯥ ꯀꯥꯎ, ꯁꯥꯎꯊ ꯀꯣꯔꯤꯌꯥꯒꯤ ꯒ꯭ꯔꯥꯟꯃꯥ ꯒꯤꯜꯁ ꯑꯃꯗꯤ ꯐꯤꯂꯤꯄꯤꯟꯁꯇꯒꯤ ꯒ꯭ꯔꯥꯟꯃꯥ ꯑꯦꯗꯦꯂꯥꯅꯆꯤꯡꯕ ꯅꯨꯄꯤ ꯀꯌꯥ ꯑꯃ ꯃꯈꯣꯏ ꯉꯁꯤꯁꯨ ꯖꯁꯇꯤꯁ ꯐꯪꯅꯕꯒꯤꯗꯃꯛꯇ ꯃꯇꯝ ꯁꯥꯡꯅ ꯄ꯭ꯔꯣꯇꯦꯁ ꯇꯧꯗꯨꯅ ꯂꯥꯛꯂꯤ꯫ ꯃꯈꯣꯏꯅ ꯖꯄꯥꯟꯗ ꯍꯥꯏꯔꯤ, ꯃꯈꯣꯏꯒꯤ ꯃꯊꯛꯇ ꯖꯄꯥꯅꯤꯁꯁꯤꯡꯅ ꯆꯠꯊꯈꯤꯕ ꯃꯊꯣꯡ ꯍꯨꯛꯇꯕ ꯊꯧꯑꯣꯡꯁꯤꯡ ꯑꯁꯤꯒꯤꯗꯃꯛꯇ ꯃꯈꯣꯏꯗ ꯂꯥꯜꯂꯦ ꯍꯥꯏꯅ ꯍꯥꯏꯖꯒꯗꯕꯅꯤ ꯍꯥꯏꯅ꯫ ꯑꯗꯨꯕꯨ ꯖꯄꯥꯅꯤꯁ ꯒꯚꯔꯟꯃꯦꯟꯠꯅ ꯂꯥꯜꯂꯦ ꯍꯥꯏꯖꯕꯗꯤ ꯂꯥꯏꯔꯗꯅ ꯃꯈꯣꯏꯒꯤ ꯃꯊꯛꯇ ꯑꯣꯏꯅ ꯃꯔꯥꯜ ꯁꯤꯔꯝꯃꯤ꯫ ꯖꯄꯥꯟꯒꯤ ꯃꯇꯨꯡ ꯏꯟꯅ ꯑꯁꯤꯒꯨꯝꯕ ꯀꯝꯐꯔꯠ ꯋꯨꯃꯦꯟ ꯀꯧꯕ ꯇꯥꯝ ꯑꯃꯠꯇ ꯂꯩꯇꯦ ꯍꯥꯏꯔꯤ꯫ ꯃꯁꯤ ꯃꯈꯣꯏꯕꯨ ꯁꯨꯞꯅꯒꯤ ꯕꯗꯅꯥꯝ ꯇꯧꯕ, ꯃꯔꯥꯜ ꯁꯤꯕ ꯌꯥꯅꯕ ꯁꯤꯟꯕ ꯊꯧꯑꯣꯡ ꯑꯃꯅꯤ ꯍꯥꯏꯕꯁꯤꯅꯤ꯫ ꯖꯄꯥꯟꯒꯤ ꯐꯣꯔꯃꯔ ꯄ꯭ꯔꯥꯏꯝ ꯃꯤꯅꯤꯁꯇꯔ ꯁꯤꯟꯖꯣ ꯑꯕꯦꯅ ꯍꯥꯏꯈꯤꯕꯗ, ꯑꯁꯤꯒꯨꯝꯕ ꯅꯨꯄꯤꯁꯤꯡ ꯑꯁꯤ ꯃꯁꯥꯅ ꯌꯥꯅ ꯃꯁꯥꯒꯤ ꯑꯄꯥꯝꯕꯒꯤ ꯃꯇꯨꯡ ꯏꯟꯅ ꯀꯝꯐꯔꯠ ꯁ꯭ꯇꯦꯁꯟꯁꯤꯡꯗ ꯆꯠꯈꯤꯕꯅꯤ ꯍꯥꯏꯅ ꯍꯥꯏꯔꯤꯕ ꯋꯥꯐꯝꯁꯤꯡ ꯑꯁꯤꯗꯒꯤ ꯉꯁꯤ ꯐꯥꯎꯕ ꯄ꯭ꯔꯤꯊꯤꯕꯤꯒꯤ ꯃꯤꯌꯥꯝꯅ ꯖꯄꯥꯟꯕꯨ ꯀꯟꯗꯦꯝ ꯇꯧꯗꯨꯅ ꯂꯥꯛꯂꯤ꯫ ꯑꯗꯨꯕꯨ ꯉꯁꯤ ꯐꯥꯎꯕꯗ ꯖꯄꯥꯟꯅ ꯐꯣꯔꯃꯦꯂꯤ ꯃꯁꯥꯒꯤ ꯃꯔꯥꯜ ꯌꯥꯖꯗꯨꯅ "ꯂꯥꯜꯂꯦ, ꯁꯣꯏꯈ꯭ꯔꯦ, ꯉꯥꯛꯄꯤꯌꯨ" ꯍꯥꯏꯅ ꯍꯥꯏꯖꯈꯤꯕꯗꯤ ꯂꯩꯇ꯭ꯔꯤ꯫ 8 ꯖꯅꯋꯥꯔꯤ 1992ꯗꯒꯤ ꯍꯧꯗꯨꯅ ꯀꯣꯔꯤꯌꯥꯗ ꯌꯥꯝꯅ ꯆꯥꯎꯕ ꯑꯦꯖꯤꯇꯦꯁꯟ ꯑꯣꯔ ꯑꯟꯗꯣꯂꯟ ꯍꯧꯔꯛꯈꯤ꯫ ꯃꯁꯤꯒꯤ ꯃꯥꯌꯣꯛꯇ ꯂꯣꯏꯅꯅ ꯖꯁꯇꯤꯁ ꯐꯪꯅꯕꯒꯤꯗꯃꯛꯇ ꯂꯣꯒꯤ ꯃꯇꯦꯡ ꯂꯧꯕꯁꯨ ꯍꯧꯔꯛꯈꯤ꯫ ꯁꯥꯎꯊ ꯀꯣꯔꯤꯌꯥꯒꯤ ꯀꯣꯔꯠꯅ ꯖꯄꯥꯟꯒꯤ ꯃꯊꯛꯇ ꯑꯁꯨꯝꯅ ꯋꯥꯐꯝ ꯊꯝꯂꯛꯈꯤ, ꯃꯗꯨꯗꯤ ꯃꯈꯣꯏ ꯍꯧꯖꯤꯛ ꯍꯤꯡꯗꯨꯅ ꯂꯩꯔꯤꯕ ꯀꯝꯐꯔꯠ ꯋꯨꯃꯦꯟ ꯈꯨꯗꯤꯡꯃꯛꯇ ꯂꯥꯜꯂꯦ ꯍꯥꯏꯅ ꯖꯄꯥꯟꯅ ꯍꯥꯏꯖꯧ ꯍꯥꯏꯅ, ꯂꯣꯏꯅꯅ ꯃꯈꯣꯏꯒꯤ ꯃꯇꯤꯛ ꯆꯥꯕ ꯀꯝꯄꯦꯟꯁꯦꯁꯟꯁꯨ ꯄꯤꯒꯗꯕꯅꯤ ꯍꯥꯏꯅ꯫ ꯑꯗꯨꯕꯨ ꯖꯄꯥꯟꯅ ꯍꯥꯏꯈꯤ, ꯃꯈꯣꯏ ꯀꯝꯄꯦꯟꯁꯦꯁꯟ ꯑꯃꯠꯇ ꯄꯤꯔꯣꯏ꯫ ꯂꯣꯏꯅꯅ ꯑꯁꯨꯝꯅꯁꯨ ꯊꯝꯂꯛꯈꯤ, ꯀꯝꯐꯔꯠ ꯋꯨꯃꯦꯟꯒ ꯃꯔꯤ ꯂꯩꯅꯕ ꯊꯕꯛ ꯊꯧꯔꯝ ꯈꯨꯗꯤꯡꯃꯛ ꯃꯔꯨ ꯐꯪꯅ ꯃꯨꯊꯠꯈ꯭ꯔꯕꯅꯤ ꯍꯥꯏꯅ꯫ ꯁꯤꯗꯁꯨ ꯅꯠꯇꯅ ꯃꯈꯣꯏꯅ 1965ꯇ ꯀꯣꯔꯤꯌꯥꯒ ꯂꯣꯏꯅꯅ ꯑꯦꯒ꯭ꯔꯤꯃꯦꯟ ꯑꯃ ꯁꯥꯏꯟ ꯇꯧꯅꯈꯤꯕꯁꯨ ꯂꯩꯈ꯭ꯔꯕꯅꯤ, ꯃꯗꯨꯗ ꯍꯥꯏꯔꯤꯕ ꯋꯥꯐꯝ ꯑꯁꯤ ꯂꯣꯏꯁꯤꯟꯕꯗ ꯌꯥꯅꯈ꯭ꯔꯕꯅꯤ ꯍꯥꯏꯅ꯫ ꯍꯧꯖꯤꯛ ꯆꯥꯎꯔꯥꯛꯅ 12 ꯀꯝꯐꯔꯠ ꯋꯨꯃꯦꯟꯁꯤꯡ ꯍꯤꯡꯗꯨꯅ ꯂꯩꯔꯤ꯫ ꯃꯈꯣꯏꯒꯤ ꯆꯍꯤ ꯑꯁꯤ 85ꯇꯒꯤꯅ 90 ꯔꯣꯝ ꯁꯨꯔꯕ ꯉꯥꯛꯇꯅꯤ꯫ ꯃꯈꯣꯏꯒꯤ ꯄꯨꯟꯁꯤ ꯆꯨꯞꯄꯁꯤꯃ ꯖꯁꯇꯤꯁ ꯍꯥꯏꯗꯤ ꯑꯆꯨꯝꯕ ꯋꯥꯌꯦꯜ ꯑꯗꯨꯕꯨ ꯀꯟꯐꯥꯔꯝ ꯑꯣꯏꯗꯕ ꯄꯥꯎꯗ 1990ꯒꯤ ꯃꯇꯨꯡꯗꯒꯤ ꯖꯄꯥꯅꯤꯁ ꯑꯣꯐꯤꯁꯤꯌꯦꯜꯁꯤꯡꯅ ꯀꯝꯐꯔꯠ ꯋꯨꯃꯦꯟꯁꯤꯡ ꯑꯁꯤꯗ ꯂꯥꯜꯂꯦ ꯍꯥꯏꯅ ꯍꯥꯏꯖꯕ ꯑꯃꯗꯤ ꯃꯈꯣꯏꯗ ꯀꯝꯄꯦꯟꯁꯦꯁꯟ ꯐꯥꯎꯕ ꯄꯤꯕꯒꯤ ꯑꯣꯐꯔ ꯐꯥꯎꯕ ꯇꯧꯕꯒꯤ ꯄꯥꯎ ꯈꯔꯗꯤ ꯂꯩꯔꯦ꯫ ꯃꯁꯤꯅꯤ ꯖꯄꯥꯟꯒꯤ ꯀꯝꯐꯔꯠ ꯋꯨꯃꯦꯟꯒꯤ ꯗꯤꯇꯦꯜ ꯁ꯭ꯇꯣꯔꯤ꯫ ꯃꯁꯤꯒꯤ ꯃꯇꯥꯡꯗ ꯃꯌꯥꯝꯒꯤ ꯀꯔꯤ ꯃꯣꯠ ꯂꯩꯕ ꯍꯥꯏꯕꯗꯨ ꯀꯃꯦꯟꯇ ꯊꯝꯕꯤꯔꯝꯃꯨ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯟꯖꯒꯦ꯫ ꯚꯤꯗꯤꯑꯣ ꯑꯁꯤ ꯏꯟꯇꯔꯦꯁꯇꯤꯡ ꯑꯣꯏ ꯅꯠꯇ꯭ꯔꯒꯅ ꯑꯗꯣꯝꯗ ꯑꯅꯧꯕ ꯈꯔ ꯈꯪꯖꯤꯟꯕ ꯑꯣꯔ ꯀꯥꯟꯅꯕ ꯈꯔꯗ ꯑꯣꯏꯔꯁꯨ ꯄꯤ ꯍꯥꯏꯅ ꯈꯟꯕꯤꯔꯒꯗꯤ ꯂꯥꯏꯛ, ꯁꯤꯌꯔ, ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯒꯅꯨ꯫ ꯇꯨꯡꯗꯁꯨ ꯀꯥꯟꯅꯔꯕ ꯏꯟꯇꯔꯦꯁꯇꯤꯡ ꯑꯣꯏꯔꯕ ꯇꯣꯄꯤꯛ ꯀꯌꯥ ꯑꯃ ꯄꯨꯗꯨꯅ ꯂꯥꯛꯆꯒꯦ꯫ ꯄꯨꯝꯅꯃꯛꯄꯨ ꯊꯥꯁꯤ ꯈꯪꯁꯤ ꯃꯥꯏꯀꯩꯗꯒꯤ ꯏꯀꯥꯏ ꯈꯨꯝꯅꯕ ꯎꯠꯆꯔꯤ꯫